ꯂꯥꯏꯅꯤꯡꯊꯧ ꯁꯅꯥꯃꯍꯤ ꯇꯦꯝꯄꯜ ꯕꯣꯔꯗ, LSTBꯅ ꯁꯤꯜꯂꯒ ꯅꯨꯃꯤꯠ 11 ꯆꯨꯞꯅ ꯆꯠꯊꯔꯛꯄ ꯃꯤꯇꯩ ꯋꯥꯔꯤ ꯂꯤꯕ ꯆꯥꯡꯗꯝꯅꯕꯒꯤ ꯊꯧꯔꯝ ꯉꯁꯤ ꯂꯣꯏꯁꯤꯟꯈ꯭ꯔꯦ꯫ ꯍꯌꯤꯡ ꯈꯣꯡꯕꯥꯟ ꯎꯐꯣꯡ ꯌꯨꯝꯐꯝꯗ ꯂꯩꯕ ꯂꯥꯏꯅꯤꯡꯊꯧ ꯁꯅꯥꯃꯍꯤꯒꯤ ꯁꯪꯂꯦꯟꯗ ꯆꯠꯊꯔꯛꯄ ꯃꯤꯇꯩ ꯋꯥꯔꯤ ꯂꯤꯕ ꯆꯥꯡꯗꯝꯅꯕ ꯑꯗꯨꯗ ꯅꯨꯄꯤ ꯑꯍꯨꯝ ꯌꯥꯎꯅ ꯄꯨꯟꯅ ꯋꯥꯔꯤ ꯂꯤꯕ ꯃꯤꯑꯣꯏ 39ꯅ ꯁꯔꯨꯛ ꯌꯥꯈꯤ꯫ ꯆꯥꯡꯗꯝꯅꯕ ꯑꯗꯨ ꯂꯣꯏꯁꯤꯟꯕꯒ ꯃꯔꯤ ꯂꯩꯅꯅ LSTBꯒꯤ ꯃꯦꯝꯕꯔ ꯁꯦꯀ꯭ꯔꯦꯇꯔꯤ ꯃꯩꯁꯅꯥꯝ ꯁꯤꯕꯗꯠꯇ ꯂꯨꯋꯥꯡꯅ ꯍꯥꯏ, ꯍꯧꯈꯤꯕ ꯇꯥꯡ 18ꯗꯒꯤ ꯆꯠꯊꯔꯛꯈꯤꯕ ꯆꯥꯡꯗꯝꯅꯕ ꯑꯁꯤ ꯉꯁꯤ ꯃꯥꯏ ꯄꯥꯛꯅ ꯂꯣꯏꯁꯤꯜꯂꯦ꯫ LSTB ꯑꯃꯁꯨꯡ ꯃꯅꯤꯄꯨꯔ ꯌꯨꯅꯤꯚꯔꯁꯤꯇꯤ ꯑꯣꯐ ꯀꯜꯆꯔ ꯑꯅꯤ ꯄꯨꯜꯂꯒ ꯄꯥꯡꯊꯣꯛꯀꯗꯕ ꯅꯨꯃꯤꯠ 15ꯅꯤꯒꯤ ꯋꯥꯔꯛꯁꯣꯞ ꯑꯃꯗ ꯆꯥꯡꯗꯝꯅꯕ ꯑꯁꯤꯒꯤ ꯃꯀꯣꯛ ꯃꯊꯪ ꯇꯥꯔꯕꯁꯤꯡꯗ ꯃꯅꯥ ꯃꯊꯨꯝ ꯂꯥꯟꯊꯣꯛꯀꯅꯤ꯫ ꯋꯥꯔꯤ ꯂꯤꯕ ꯑꯁꯤ ꯃꯇꯤꯡ ꯂꯩꯕ ꯑꯥꯔꯠ ꯐꯣꯔꯝ ꯑꯃ ꯑꯣꯏꯍꯟꯅꯕꯒꯤ ꯄꯥꯟꯗꯝꯗ ꯆꯥꯡꯗꯝꯅꯕ ꯑꯁꯤ ꯄꯥꯡꯊꯣꯛꯈꯤꯕꯅꯤ ꯍꯥꯏꯅ ꯁꯤꯕꯗꯠꯇ ꯂꯨꯋꯥꯡꯅ ꯃꯈꯥ ꯇꯥꯈꯤ꯫ ꯑꯩꯈꯣꯏꯒꯤꯁꯤ ꯆꯨꯝꯅ ꯄꯨꯌꯥꯗꯨ ꯄꯥꯔꯒ ꯂꯤꯔꯒ ꯅꯠꯇꯕ, ꯃꯉꯣꯟꯗ ꯑꯩꯈꯣꯏꯒꯤ ꯆꯞ ꯆꯥꯕ ꯑꯩꯈꯣꯏꯒꯤ ꯀꯩ ꯍꯥꯏꯇꯥꯔꯦ, ꯋꯥꯔꯤꯗꯨꯒꯤ ꯇꯥꯡꯀꯛ ꯇꯥꯡꯀꯛꯇꯨꯒꯤ ꯃꯇꯨꯡ ꯏꯟꯅ ꯃꯗꯩꯗꯨꯗ ꯃꯥꯒꯤ ꯑꯦꯛ ꯇꯧꯗꯅ ꯃꯗ ꯇꯥꯔꯤꯕ ꯃꯤꯗꯨꯗ ꯑꯩꯈꯣꯏꯒꯤ ꯀꯩ ꯍꯥꯏꯇꯥꯔꯦ, ꯍꯦꯟꯅ ꯄꯨꯛꯅꯤꯡ ꯆꯪꯅꯕꯒꯤ ꯌꯥꯎꯕ ꯑꯗꯨꯒꯨꯝꯕ ꯇꯣꯞ ꯇꯣꯞꯄ ꯃꯈꯜ ꯑꯃꯒꯤ ꯑꯥꯔꯠ ꯐꯣꯝꯅꯤ꯫ ꯑꯗꯨꯅ ꯍꯥꯏꯔꯤꯕ ꯑꯩꯈꯣꯏꯒꯤ ꯅꯦꯔꯦꯇꯤꯞ ꯑꯥꯔꯠ ꯐꯣꯝꯁꯦ ꯃꯁꯤꯕꯨ ꯌꯣꯛꯈꯠꯅꯕꯒꯤ, ꯃꯁꯤꯕꯨ ꯍꯤꯡꯒꯠꯅꯕꯒꯤ ꯄꯥꯟꯗꯝꯗ ꯑꯩꯈꯣꯏꯅ ꯄꯥꯡꯊꯣꯛꯆꯕꯅꯤ꯫ ꯑꯗꯨꯒ ꯃꯦꯔꯥ ꯊꯥꯗ ꯄꯥꯡꯊꯣꯛꯏꯕꯁꯤꯅ ꯍꯦꯟꯅꯁꯨ ꯆꯥꯟꯅꯕ ꯑꯃꯅ, ꯃꯇꯝ ꯑꯃ ꯑꯩꯈꯣꯏ ꯃꯦꯔꯥ ꯂꯥꯏꯔꯤꯛ ꯇꯥꯕ, ꯃꯦꯔꯥ ꯋꯥꯔꯤ ꯂꯤꯕ ꯀꯥꯏꯅ ꯍꯥꯏꯅꯔꯝꯕ ꯑꯩꯈꯣꯏꯒꯤ ꯃꯦꯔꯥ ꯊꯥꯁꯤꯗ ꯑꯩꯈꯣꯏ ꯏꯁꯤꯡ ꯅꯨꯡꯁꯤꯠ ꯈꯔ ꯐꯔꯛꯄ ꯃꯇꯝꯁꯤꯗ ꯑꯩꯈꯣꯏ ꯂꯩꯀꯥꯏ ꯂꯩꯀꯥꯏ, ꯈꯨꯡꯒꯪ ꯈꯨꯡꯒꯪꯁꯤꯡꯗ ꯑꯩꯈꯣꯏꯒꯤ ꯂꯥꯏꯔꯤꯛ ꯇꯥꯗꯅ ꯃꯗꯩꯗꯨꯗ ꯋꯥꯔꯤ ꯂꯤꯗꯅ ꯑꯩꯈꯣꯏ ꯋꯥꯔꯤ ꯂꯤꯕꯒꯤ ꯃꯁꯤꯒꯤ ꯑꯥꯔꯠ ꯐꯣꯝꯁꯦ ꯌꯥꯝꯅ ꯃꯄꯥꯡꯒꯜ ꯀꯟꯅ, ꯃꯗꯨꯅ ꯑꯩꯈꯣꯏꯒꯤ ꯁꯣꯁꯤꯌꯦꯜ ꯑꯦꯋꯥꯔꯅꯦꯁ ꯑꯣꯏꯅ, ꯏꯖꯨꯀꯦꯁꯟ ꯑꯣꯏꯅ ꯄꯤꯅꯕꯒꯤ ꯌꯥꯝꯅ ꯑꯆꯧꯕ ꯈꯨꯠꯂꯥꯏ ꯑꯃ ꯑꯣꯏꯔꯒ ꯂꯥꯛꯄꯗꯨ, ꯃꯗꯨ ꯑꯃꯨꯛ ꯑꯩꯈꯣꯏꯅ ꯑꯍꯜ ꯂꯃꯟꯁꯤꯡꯗꯨꯅ ꯄꯥꯡꯊꯣꯛꯑꯝꯕꯗꯨ ꯇꯨꯡꯏꯟꯖꯕ ꯑꯣꯏꯅ ꯃꯦꯔꯥ ꯊꯥꯁꯤꯗꯒꯤ ꯍꯧꯔꯤꯕ ꯋꯥꯔꯤ ꯂꯤꯕ ꯆꯥꯡꯗꯝꯅꯕꯁꯦ, ꯃꯁꯤꯅ ꯈꯨꯡꯒꯪ ꯈꯨꯡꯒꯪ, ꯂꯩꯀꯥꯏ ꯂꯩꯀꯥꯏꯗ ꯍꯥꯏꯔꯤꯕ ꯑꯥꯔꯠ ꯐꯣꯝꯁꯦ ꯃꯁꯤ ꯌꯣꯛꯈꯠꯅꯕꯒꯤ ꯑꯆꯧꯕ ꯄꯥꯝꯕꯩ ꯑꯃ ꯑꯣꯏꯕ ꯑꯣꯏꯔꯁꯅꯨ ꯍꯥꯏꯗꯨꯅ ꯃꯌꯥꯝꯒꯤ ꯃꯐꯝꯗ ꯄꯥꯎꯖꯦꯜꯖꯔꯤ꯫